ꯅꯨꯄꯤ ꯑꯃ ꯃꯍꯥꯛꯀꯤ ꯃꯄꯨꯔꯣꯏꯕꯅ ꯍꯥꯠꯈ꯭ꯔꯦ꯫ ꯎꯠꯇꯔ ꯄ꯭ꯔꯗꯦꯁꯀꯤ ꯍꯊ꯭ꯔꯥꯁ ꯗꯤꯁꯇ꯭ꯔꯤꯛꯀꯤ ꯃꯅꯨꯡ ꯆꯟꯕ ꯆꯍꯤ 19 ꯂꯣꯝꯗ ꯉꯥꯏꯔꯤꯕꯤ ꯅꯨꯄꯤ ꯃꯆꯥ ꯑꯃꯕꯨ ꯃꯤꯑꯣꯏ ꯃꯔꯤꯅ ꯃꯤꯅꯨꯡꯁꯤ ꯂꯩꯇꯅ ꯏꯖꯠ ꯃꯥꯡꯍꯜꯂꯕ ꯃꯇꯨꯡꯗ ꯍꯥꯠꯇꯣꯛꯇꯨꯅ ꯂꯪꯊꯣꯛꯂꯝꯕꯒꯤ ꯁ꯭ꯇꯦꯠ ꯑꯁꯤꯗ ꯑꯆꯧꯕ ꯋꯥꯊꯣꯛ ꯑꯣꯏꯔꯤꯉꯩ ꯆꯩꯔꯛꯇ, ꯁ꯭ꯇꯦꯠ ꯑꯁꯤꯒꯤ ꯕꯟ ꯗꯤꯁꯇ꯭ꯔꯤꯛꯇ ꯅꯨꯄꯥ ꯑꯃꯅ ꯃꯍꯥꯛꯀꯤ ꯅꯨꯄꯤꯕꯨ ꯊꯥꯖꯕ ꯋꯥꯠꯄ ꯑꯃꯗꯤ ꯑꯇꯣꯞꯄ ꯃꯤꯒ ꯃꯔꯤ ꯂꯩꯅꯔꯝꯒꯅꯤ ꯆꯤꯡꯅꯕꯗꯒꯤ ꯃꯉꯛ ꯀꯛꯇꯨꯅ ꯍꯥꯠꯈ꯭ꯔꯦ ꯍꯥꯏꯔꯤ꯫ ꯍꯦꯛ ꯇꯥꯕꯗ ꯇꯨꯖꯨꯡꯅꯤꯡꯉꯥꯏ ꯑꯣꯏꯔꯕ ꯊꯧꯑꯣꯡ ꯑꯁꯤ ꯆꯠꯊꯈꯤꯕ ꯃꯔꯥꯜ ꯂꯩꯔꯕ ꯃꯤꯑꯣꯏ ꯑꯁꯤꯅ ꯃꯍꯥꯛꯀꯤ ꯅꯨꯄꯤꯒꯤ ꯑꯀꯛꯄ ꯃꯀꯣꯛ ꯑꯗꯨ ꯂꯝꯕꯤꯗ ꯄꯨꯗꯨꯅ ꯂꯥꯛꯄꯒꯤ ꯚꯤꯗꯤꯑꯣ ꯃꯇꯦꯛ ꯑꯃꯁꯨ ꯁꯣꯁꯤꯌꯦꯜ ꯃꯦꯗꯤꯌꯥꯗ ꯚꯥꯏꯔꯦꯜ ꯆꯠꯈꯤ꯫ ꯊꯧꯗꯣꯛ ꯑꯁꯤ ꯉꯔꯥꯡ ꯑꯌꯨꯛꯀꯤ ꯄꯨꯡ 7:30ꯔꯣꯝ ꯇꯥꯕꯗ ꯆꯤꯅꯥꯔ ꯌꯥꯗꯕ ꯀꯧꯕ ꯅꯨꯄꯥ ꯑꯁꯤꯅ ꯆꯍꯤ 35ꯔꯣꯝꯇ ꯉꯥꯏꯔꯤꯕꯤ ꯃꯍꯥꯛꯀꯤ ꯅꯨꯄꯤꯒ ꯅꯦꯇꯥꯅꯒꯔꯗ ꯂꯩꯕ ꯃꯈꯣꯏꯒꯤ ꯂꯩꯐꯝꯗ ꯈꯠꯅꯕꯗ ꯊꯣꯛꯈꯤꯕꯅꯤ꯫ ꯑꯁꯥꯎꯕꯅ ꯍꯦꯟꯃꯟꯕꯗꯒꯤ ꯆꯤꯅꯥꯔ ꯌꯥꯗꯕꯅ ꯃꯍꯥꯛꯀꯤ ꯅꯨꯄꯤꯒꯤ ꯃꯉꯛꯇ ꯑꯊꯧꯕ ꯊꯥꯡ ꯑꯃꯅ ꯀꯛꯂꯕ ꯃꯇꯨꯡ ꯃꯍꯥꯛꯅ ꯃꯀꯣꯛ ꯑꯗꯨꯒ ꯂꯣꯏꯅꯅ ꯕꯦꯕꯦꯔꯨ ꯄꯨꯂꯤꯁ ꯁ꯭ꯇꯦꯁꯟꯗ ꯁꯔꯦꯟꯗꯔ ꯇꯧꯈꯤ ꯍꯥꯏꯅ SP Pratap Singh ꯆꯧꯍꯥꯟꯅ ꯄꯥꯎꯃꯤꯁꯤꯡꯗ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯂꯥꯛꯂꯤꯕ ꯑꯣꯛꯇꯣꯕꯔ 15ꯗ ꯇꯣꯇꯦꯜ ꯁꯠꯗꯥꯎꯟ ꯂꯥꯎꯊꯣꯛꯂꯦ꯫ ꯀꯣꯔꯀꯣꯝ꯫ ꯃꯅꯤꯄꯨꯔꯒꯤ ꯂꯩꯕꯥꯛ ꯃꯤꯌꯥꯝꯅ ꯈꯟꯖꯕ ꯀꯥꯎꯟꯁꯤꯜ ꯑꯣꯐ ꯃꯤꯅꯤꯁꯇꯔꯁꯤꯡꯒꯤ ꯑꯃꯗꯤ ꯃꯅꯤꯄꯨꯔ ꯃꯤꯌꯥꯝꯒꯤ ꯑꯌꯥꯕ ꯌꯥꯎꯗꯅ ꯃꯁꯥꯅ ꯗꯦꯃꯣꯀ꯭ꯔꯦꯁꯤ ꯆꯠꯂꯤ ꯍꯥꯏꯖꯔꯤꯕ ꯏꯟꯗꯤꯌꯥꯅ ꯁꯔꯧ ꯁꯤꯟꯅꯔꯒ ꯈ꯭ꯋꯥꯏꯗꯒꯤ ꯗꯦꯃꯣꯀ꯭ꯔꯦꯇꯤꯛ ꯑꯣꯏꯗꯕ ꯃꯑꯣꯡꯗ ꯅꯝꯐꯨꯗ ꯃꯇꯝꯗꯨꯒꯤ ꯅꯤꯡꯊꯧꯕꯨ ꯁꯤꯂꯣꯡꯗ ꯏꯪ ꯀꯨꯝꯖꯥ 1949ꯒꯤ ꯁꯦꯞꯇꯦꯝꯕꯔ 21ꯗ ꯃꯥꯡꯖꯧꯅꯅ ꯁꯦꯝꯗꯣꯛꯂꯒ ꯊꯝꯅꯕ ꯅꯝꯊꯥꯛꯀꯤ ꯌꯥꯅꯕ ꯋꯥꯔꯣꯜ ꯅꯤꯡꯊꯧꯒꯤ ꯈꯨꯌꯦꯛ ꯄꯤꯍꯟꯈꯤ ꯑꯃꯗꯤ ꯏꯪ ꯀꯨꯝꯖꯥ 1949ꯒꯤ ꯑꯣꯛꯇꯣꯕꯔ 15ꯗ ꯏꯟꯗꯤꯌꯥꯒꯤ ꯐꯤꯕꯥꯟꯅꯨꯡꯗ ꯂꯩꯔꯦ ꯍꯥꯏꯅ ꯑꯣꯐꯤꯁꯤꯌꯦꯜ ꯑꯣꯏꯅ ꯂꯥꯎꯊꯣꯛꯈꯤ꯫ ꯆꯍꯤ ꯂꯤꯁꯤꯡ ꯀꯌꯥ ꯅꯤꯡꯊꯧ ꯄꯥꯟꯗꯨꯅ ꯅꯤꯡꯈꯥ ꯇꯝꯕ ꯂꯩꯕꯥꯛ ꯑꯃ ꯑꯣꯏꯔꯛꯈ꯭ꯔꯕ ꯃꯅꯤꯄꯨꯔ ꯏꯆꯝ ꯆꯝꯕ ꯗꯤꯁꯇ꯭ꯔꯤꯛ ꯑꯃꯒꯤ ꯊꯥꯛꯇ ꯆꯤꯡꯊꯗꯨꯅ ꯏꯟꯗꯤꯌꯥꯒꯤ ꯂꯣꯏꯂꯝ ꯑꯣꯏꯔꯛꯈꯤ ꯍꯥꯏꯅ ꯀꯣꯔꯀꯣꯝꯒꯤ ꯄꯕ꯭ꯂꯤꯁꯤꯇꯤ ꯀꯃꯤꯇꯤꯅ ꯄ꯭ꯔꯦꯁꯇ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯗ ꯃꯅꯤꯄꯨꯔꯕꯨ ꯏꯟꯗꯤꯌꯥꯗ ꯇꯤꯟꯁꯤꯜꯂꯦ ꯍꯥꯏꯅ ꯂꯥꯎꯊꯣꯛꯈꯤꯕ ꯅꯨꯃꯤꯠ ꯑꯣꯛꯇꯣꯕꯔ 15, 1949 ꯑꯁꯤ ꯍꯧꯈꯤꯕ ꯆꯍꯤ ꯈꯔꯒꯤ ꯃꯃꯥꯡꯗꯒꯤ ꯀꯣꯔꯀꯣꯝꯅ ꯏꯔꯩꯆꯥ ꯃꯤꯌꯥꯝꯒ ꯂꯣꯏꯅꯅ ꯅꯨꯃꯤꯠ ꯑꯁꯤꯕꯨ ꯅꯦꯁꯅꯦꯜ ꯕ꯭ꯂꯦꯛ ꯗꯦ, ꯂꯩꯕꯥꯛꯀꯤ ꯑꯃꯝꯕ ꯅꯨꯃꯤꯠ ꯍꯥꯏꯅ ꯅꯤꯡꯁꯤꯡꯗꯨꯅ ꯂꯥꯛꯂꯤ꯫ ꯃꯔꯝ ꯑꯗꯨꯅ ꯂꯥꯛꯂꯤꯕ ꯑꯣꯛꯇꯣꯕꯔ 15, 2020 ꯅꯨꯃꯤꯠ ꯑꯁꯤꯗ ꯀꯣꯔꯀꯣꯝꯅ ꯃꯍꯧꯁꯥꯒꯨꯝꯅ ꯃꯅꯤꯄꯨꯔ ꯄꯨꯝꯕ ꯇꯣꯇꯦꯜ ꯁꯠꯗꯥꯎꯟ ꯂꯥꯎꯊꯣꯛꯂꯦ꯫ ꯆꯍꯤ 2000 ꯍꯦꯟꯕꯒꯤ ꯅꯤꯡꯇꯝꯕꯒꯤ ꯄꯨꯋꯥꯔꯤ ꯂꯩꯔꯛꯂꯕ ꯃꯅꯤꯄꯨꯔ ꯑꯁꯤ ꯑꯦꯁꯤꯌꯥꯗ ꯃꯅꯤꯡ ꯃꯈꯥ ꯇꯝꯅ ꯃꯤꯈꯥ ꯄꯣꯟꯗꯕ ꯃꯁꯥꯒꯤ ꯁꯣꯚꯔꯦꯟ ꯏꯟꯗꯤꯄꯦꯟꯗꯦꯟꯁ ꯂꯩꯖꯔꯝꯕ ꯂꯩꯕꯥꯛ ꯑꯃ ꯑꯣꯏꯔꯝꯃꯤ ꯍꯥꯏꯕꯁꯤ ꯃꯇꯝꯗꯨꯒꯤ ꯁꯣꯚꯔꯦꯟ ꯄꯥꯋꯔꯁꯤꯡ, ꯃꯔꯨꯑꯣꯏꯅ ꯕ꯭ꯔꯤꯇꯤꯁ ꯏꯝꯄꯥꯌꯔ ꯑꯃꯁꯨꯡ ꯕ꯭ꯔꯃꯥ ꯂꯩꯉꯥꯛꯅ ꯃꯇꯝ ꯃꯇꯝꯒꯤ ꯂꯩꯅꯔꯝꯕ ꯏꯟꯇꯔꯅꯦꯁꯅꯦꯜ ꯔꯤꯂꯦꯁꯟꯅ ꯃꯌꯦꯛ ꯁꯦꯡꯅ ꯇꯥꯛꯂꯤ꯫ ꯏꯪ 1762ꯗ ꯑꯍꯥꯟꯕ ꯑꯣꯏꯅ ꯃꯅꯤꯄꯨꯔꯅ ꯕ꯭ꯔꯤꯇꯤꯁꯀ ꯂꯥꯟꯃꯤ ꯑꯃꯁꯨꯡ ꯂꯂꯣꯟ ꯏꯇꯤꯛꯀꯤ ꯃꯔꯤꯗ ꯇ꯭ꯔꯤꯇꯤ ꯑꯣꯐ ꯑꯦꯂꯥꯌꯟꯁ ꯂꯩꯅꯈꯤ꯫ ꯕ꯭ꯔꯤꯇꯤꯁ ꯑꯃꯁꯨꯡ ꯕꯔꯃꯥ ꯂꯩꯉꯥꯛꯅ ꯇ꯭ꯔꯤꯇꯤ ꯑꯣꯐ ꯌꯦꯟꯗꯥꯕꯣ 1826 ꯈꯨꯌꯦꯛ ꯄꯤꯅꯗꯨꯅ ꯆꯍꯤ 7 ꯈꯨꯟꯇꯥꯛꯂꯨꯔꯕ ꯃꯅꯤꯄꯨꯔꯕꯨ ꯁꯣꯚꯔꯦꯟ ꯏꯟꯗꯤꯄꯦꯟꯗꯦꯟꯠ ꯑꯣꯏꯕ ꯂꯩꯕꯥꯛ ꯑꯃ ꯑꯣꯏꯅ ꯅꯧꯍꯧꯅꯅ ꯃꯁꯛ ꯈꯪꯈꯤ꯫ ꯇ꯭ꯔꯤꯇꯤ ꯑꯁꯤꯅ ꯕ꯭ꯔꯤꯇꯤꯁ ꯑꯃꯁꯨꯡ ꯕꯔꯃꯥ ꯂꯩꯉꯥꯛ ꯑꯅꯤꯅ ꯃꯅꯤꯄꯨꯔꯒꯤ ꯁꯛꯇꯝ, ꯇꯦꯔꯤꯇꯣꯔꯤꯌꯦꯜ ꯏꯟꯇꯤꯒ꯭ꯔꯤꯇꯤ ꯑꯃꯁꯨꯡ ꯄꯣꯂꯤꯇꯤꯀꯦꯜ ꯏꯟꯗꯤꯄꯦꯟꯗꯦꯟꯁ ꯁꯣꯛꯄ ꯀꯥꯏꯕ ꯌꯥꯕ ꯊꯕꯛ ꯇꯧꯔꯣꯏ ꯍꯥꯏꯅ ꯌꯥꯅꯈꯤ꯫ ꯏꯪ ꯀꯨꯝꯖꯥ 1835ꯗ ꯕ꯭ꯔꯤꯇꯤꯁ ꯑꯣꯊꯣꯔꯤꯇꯤꯅ ꯄꯤꯈꯠꯈꯤꯕ ꯄꯦꯝꯕꯔꯇꯟ ꯔꯤꯄꯣꯔꯠꯇ ꯃꯅꯤꯄꯨꯔ ꯑꯁꯤ ꯑꯁꯥꯝ ꯑꯃꯁꯨꯡ ꯕꯔꯃꯥ ꯂꯩꯕꯥꯛ ꯑꯅꯤꯒꯤ ꯇꯥꯏꯅꯐꯝꯗ ꯂꯩꯕ ꯃꯔꯨꯑꯣꯏꯕ ꯑꯦꯁꯤꯌꯥꯒꯤ ꯁꯣꯚꯔꯦꯟ ꯁ꯭ꯇꯦꯠ ꯑꯃꯅꯤ ꯍꯥꯏꯅ ꯁꯛ ꯇꯥꯛꯈꯤ꯫ ꯀꯣꯜꯀꯇꯥ ꯍꯥꯏ ꯀꯣꯔꯠꯅ ꯏꯪ ꯀꯨꯝꯖꯥ 1865ꯀꯤ ꯀꯩꯐꯥ ꯁꯤꯡꯍ ꯀꯦꯁ ꯑꯃꯁꯨꯡ ꯏꯪ ꯀꯨꯝꯖꯥ 1867ꯒꯤ ꯁꯥꯖꯧꯄꯥꯒꯤ ꯀꯦꯁꯁꯤꯡ ꯑꯁꯤꯗ ꯃꯅꯤꯄꯨꯔ ꯑꯁꯤ ꯑꯦꯁꯤꯌꯥꯇꯤꯛ ꯁꯣꯚꯔꯦꯟ ꯄꯥꯋꯔ ꯑꯃꯅꯤ ꯍꯥꯏꯕꯒ ꯂꯣꯏꯅꯅ ꯏꯪ ꯀꯨꯝꯖꯥ 1873ꯒꯤ ꯁ꯭ꯇꯦꯇꯤꯁꯇꯤꯀꯦꯜ ꯑꯦꯀꯥꯎꯟꯠ ꯑꯣꯐ ꯃꯅꯤꯄꯨꯔꯗ R ꯕ꯭ꯔꯥꯎꯟꯅ ꯄꯤꯕ ꯋꯥꯔꯣꯜꯅ ꯃꯅꯤꯄꯨꯔ ꯑꯁꯤ ꯑꯋꯥ ꯂꯥꯟ ꯃꯇꯨꯡꯗ ꯃꯅꯤꯡ ꯃꯈꯥ ꯇꯝꯂꯕ ꯂꯩꯕꯥꯛ ꯑꯃ ꯑꯣꯏꯔꯦ ꯍꯥꯏꯈꯤ꯫ ꯏꯪ ꯀꯨꯝꯖꯥ 1891ꯒꯤ ꯖꯨꯂꯥꯏ 27ꯗ ꯕ꯭ꯔꯤꯇꯤꯁ ꯏꯟꯗꯤꯌꯥ ꯂꯩꯉꯥꯛꯅ ꯄꯤꯈꯠꯈꯤꯕ Memorandum of Argument on behalf of Kulachandra Singha, Regent King of Manipur, of Tikendrajit Singha, Senapati Manipurꯗ Anglo Manipur war ꯊꯣꯛꯇ꯭ꯔꯤꯉꯩ ꯃꯃꯥꯡꯗ ꯃꯅꯤꯄꯨꯔꯕꯨ ꯏꯟꯗꯤꯄꯦꯟꯗꯦꯟꯠ ꯁꯣꯚꯔꯦꯟ ꯁ꯭ꯇꯦꯠ ꯑꯃꯅꯤ ꯍꯥꯏꯅ ꯃꯁꯛ ꯇꯥꯛꯈꯤ꯫ ꯏꯪ ꯀꯨꯝꯖꯥ 1947ꯗ ꯕ꯭ꯔꯤꯇꯤꯁ ꯄꯥꯔꯂꯥꯃꯦꯟꯠꯅ ꯏꯟꯗꯤꯌꯟ ꯏꯟꯗꯤꯄꯦꯟꯗꯦꯟꯁ ꯑꯦꯛꯠ 1947 ꯄꯥꯁ ꯇꯧꯗꯨꯅ ꯆꯍꯤ ꯑꯗꯨꯃꯛꯀꯤ ꯑꯥꯒꯁ ꯊꯥꯗ ꯏꯟꯗꯤꯌꯥ ꯑꯃꯁꯨꯡ ꯄꯥꯀꯤꯁꯇꯥꯟ ꯂꯩꯕꯥꯛ ꯑꯅꯤ ꯁꯦꯝꯈꯤ꯫ ꯍꯥꯏꯔꯤꯕ ꯏꯟꯗꯤꯌꯟ ꯏꯟꯗꯤꯄꯦꯟꯗꯦꯟꯁ ꯑꯦꯛꯠ ꯑꯁꯤꯒꯤ ꯁꯦꯛꯁꯟ 7(1)(b)ꯒꯤ ꯃꯇꯨꯡ ꯏꯟꯅ ꯕ꯭ꯔꯤꯇꯤꯁꯅ ꯂꯧꯁꯤꯟꯗ꯭ꯔꯤꯉꯩ ꯃꯃꯥꯡꯗ ꯍꯥꯟꯅ ꯂꯩꯖꯔꯝꯕ ꯃꯅꯤꯄꯨꯔꯒꯤ ꯁꯣꯚꯔꯦꯟꯇꯤ ꯏꯪ ꯀꯨꯝꯖꯥ 1947ꯒꯤ ꯑꯥꯒꯁ 14ꯗ ꯑꯃꯨꯛ ꯍꯟꯖꯤꯜꯍꯟꯗꯨꯅ ꯏꯟꯗꯤꯌꯥ ꯑꯃꯁꯨꯡ ꯃꯅꯤꯄꯨꯔ ꯑꯅꯤꯕꯨ ꯆꯞ ꯃꯥꯟꯅꯕ ꯊꯥꯛꯇ ꯊꯝꯈꯤꯕꯅꯤ꯫ ꯑꯗꯨꯒ ꯑꯇꯣꯞꯄ ꯄꯥꯎ ꯑꯃꯅ, RPFꯅ ꯂꯥꯟꯗꯥꯈ꯭ꯔꯦ꯫ ꯉꯔꯥꯡ ꯄꯨꯡ 2:30ꯔꯣꯝ ꯇꯥꯕ ꯃꯇꯝꯗ ꯆꯥꯟꯗꯦꯜ ꯗꯤꯁꯇ꯭ꯔꯤꯛꯀꯤ ꯃꯅꯨꯡ ꯆꯟꯅ ꯂꯩꯕ ꯁꯖꯤꯛ ꯇꯝꯄꯥꯛꯀꯤ ꯃꯣꯡꯍꯥꯠ ꯑꯥꯏꯕꯣꯜꯗ RPFꯀꯤ ꯂꯥꯟꯃꯤ ꯁꯪꯂꯨꯞ PLAꯒꯤ 252ꯁꯨꯕ ꯃꯣꯕꯥꯏꯜ ꯕꯇꯥꯂꯤꯌꯟꯒꯤ ꯑꯈꯟꯅꯕ ꯀꯥꯡꯕꯨ ꯑꯃꯅ ꯃꯐꯝꯗꯨꯗ ꯂꯩꯔꯤꯉꯩꯗ ꯏꯟꯗꯤꯌꯥꯒꯤ ꯑꯦꯛꯁꯄꯥꯅꯤꯁ ꯐꯣꯔꯁꯁꯤꯡꯅ ꯆꯪꯁꯤꯜꯂꯛꯄꯗꯒꯤ ꯑꯀꯟꯕ ꯃꯑꯣꯡꯗ ꯃꯈꯣꯏꯒꯤ ꯃꯊꯛꯇ 252ꯁꯨꯕ ꯃꯣꯕꯥꯏꯜ ꯕꯇꯥꯂꯤꯌꯟ ꯀꯥꯡꯕꯨꯅ ꯂꯥꯟꯗꯥꯈ꯭ꯔꯦ ꯍꯥꯏ꯫ ꯂꯥꯟꯗꯥ ꯑꯗꯨꯗ ꯏꯟꯗꯤꯌꯥꯒꯤ ꯑꯦꯛꯁꯄꯥꯟꯁꯅꯤꯁ ꯐꯣꯔꯁꯁꯤꯡ ꯑꯁꯣꯛ ꯑꯄꯟ ꯑꯁꯤ ꯑꯅꯥ ꯅꯪꯈꯤ ꯍꯥꯏꯅ RPFꯀꯤ ꯑꯦꯁꯤꯁꯇꯦꯟꯠ ꯁꯦꯀ꯭ꯔꯦꯇꯔꯤ ꯄꯕ꯭ꯂꯤꯁꯤꯇꯤ ꯕꯪꯀꯤꯝꯅ ꯊꯥꯗꯣꯔꯛꯄ ꯆꯦꯔꯣꯜ ꯑꯁꯤꯗ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯃꯤꯅꯤꯁꯇꯔ ꯃꯔꯛꯇ ꯉꯥꯡꯂꯣꯏꯗꯕ ꯋꯥꯉꯥꯡ ꯉꯥꯡꯂꯤꯕ ꯑꯁꯤ BJPꯅ ꯇꯝꯕꯤꯕꯅꯤ, M ꯑꯣꯀꯦꯟꯗ꯭ꯔꯣ꯫ ꯀꯣꯡꯒ꯭ꯔꯦꯁꯇ ꯚꯣꯠ ꯀꯥꯔꯒ ꯍꯟꯗꯛꯇ BJPꯗ ꯆꯣꯡꯁꯤꯟꯗꯨꯅ ꯃꯤꯅꯤꯁꯇꯔ ꯑꯣꯏꯈ꯭ꯔꯕ ꯃꯇꯨꯡ ꯃꯈꯣꯏꯒꯤ ꯋꯥꯉꯥꯡ ꯁꯉꯥꯡ ꯃꯤꯌꯥꯝꯅ ꯍꯦꯟꯅ ꯈꯪꯅꯔꯕꯅꯤ꯫ ꯃꯊꯪ ꯊꯥꯗ ꯄꯥꯡꯊꯣꯛꯀꯗꯧꯔꯤꯕ ꯃꯔꯛꯀꯤ ꯃꯤꯈꯜ ꯑꯁꯤꯒꯤꯗꯃꯛꯇꯗꯤ ꯄꯥꯜꯂꯤꯕ ꯂꯩꯉꯥꯛ ꯑꯁꯤꯅ ꯑꯆꯪꯕ ꯁꯦꯜ ꯊꯥꯗꯔꯛꯀꯅꯤ ꯑꯃꯗꯤ ꯊꯕꯛ ꯄꯪꯍꯥꯞꯇ ꯍꯥꯞꯂꯒꯗꯕꯅꯤ ꯍꯥꯏꯕꯅꯆꯤꯡꯕ ꯑꯁꯤ ꯂꯦꯖꯤꯁꯂꯦꯆꯔ ꯑꯃ ꯑꯣꯏꯅ, ꯃꯤꯅꯤꯁꯇꯔ ꯑꯃ ꯑꯣꯏꯅ ꯂꯩꯕꯥꯛ ꯃꯆꯥ ꯇꯥꯖꯗꯦ꯫ ꯂꯩꯕꯥꯛꯀꯤ ꯃꯤꯅꯤꯁꯇꯔ ꯑꯃ ꯑꯣꯏꯅ ꯇꯧꯒꯗꯕ ꯊꯕꯛꯁꯤꯡꯅ ꯇꯣꯉꯥꯟꯅ ꯊꯝꯈ꯭ꯔꯒ, ꯂꯨꯖꯗꯕ ꯋꯥꯉꯥꯡ ꯉꯥꯡꯂꯤꯕ ꯑꯁꯤ ꯀꯅꯥꯅ ꯇꯝꯕꯤꯔꯤꯕꯅꯣ ꯍꯥꯏꯕꯗ BJPꯒꯤ ꯁꯦꯟꯇꯔꯗ ꯂꯩꯔꯤꯕ ꯂꯨꯆꯤꯡꯕꯁꯤꯡꯅ ꯅꯝꯐꯨ ꯍꯥꯐꯨꯗ ꯇꯧꯕ ꯑꯗꯨꯅ ꯃꯇꯧ ꯇꯝꯂꯛꯄꯅꯤ ꯍꯥꯏꯅ MPCCꯒꯤ ꯄ꯭ꯔꯁꯤꯗꯦꯟꯠ ꯃꯣꯏꯔꯥꯡꯊꯦꯝ ꯑꯣꯀꯦꯟꯗ꯭ꯔꯣꯅ ꯐꯣꯡꯗꯣꯛꯈ꯭ꯔꯦ꯫ ꯇꯧꯅꯤꯡ ꯇꯧꯅꯤꯡꯕ ꯊꯕꯛꯇ ꯃꯤꯌꯥꯝꯒꯤ ꯈꯟꯗꯕ, ꯅꯤꯡꯇꯝꯅ ꯇꯧꯕ, ꯌꯥꯅꯤꯡꯗꯦ ꯍꯥꯏꯅ ꯉꯥꯡꯂꯨꯕ, ꯆꯩꯔꯨꯕ ꯃꯤꯆꯝ ꯀꯌꯥꯕꯨꯅ NSA ꯄꯥꯟꯁꯤꯟꯗꯨꯅ ꯖꯦꯜꯗ ꯊꯝꯖꯤꯟꯕ ꯂꯩꯉꯥꯛꯅꯤ꯫ ꯑꯁꯤꯒꯨꯝꯕ ꯇꯧꯒꯦꯗ ꯇꯧꯕ ꯊꯧꯑꯣꯡ, ꯆꯠꯅꯕꯤ ꯑꯁꯤ ꯁꯦꯀꯨꯂꯔꯤꯖꯝ ꯆꯠꯄ ꯗꯦꯃꯣꯀ꯭ꯔꯦꯁꯤ ꯀꯟꯇ꯭ꯔꯤ ꯑꯃꯠꯇꯗ ꯇꯧꯅꯗꯕ ꯊꯕꯛꯅꯤ ꯍꯥꯏꯕꯁꯤ ꯈꯪꯍꯟꯕ ꯇꯉꯥꯏ ꯐꯗꯦ, ꯅꯠꯇ꯭ꯔꯕꯗꯤ ꯍꯦꯟꯖꯤꯜꯂꯛꯀꯅꯤ꯫ ꯀꯣꯡꯒ꯭ꯔꯦꯁ ꯚꯕꯟꯗ ꯄꯥꯡꯊꯣꯛꯄ ꯅꯣꯡꯃꯒꯤ ꯑꯣꯏꯕ ꯂꯧꯃꯤꯁꯤꯡꯒꯤ ꯈꯟꯅ ꯅꯩꯅꯕ ꯃꯤꯐꯝꯗ ꯆꯤꯐ ꯒꯦꯁ ꯑꯣꯏꯅ ꯃꯍꯥꯛꯅ ꯐꯣꯡꯗꯣꯛꯈꯤꯕꯅꯤ꯫ ꯀꯤꯁꯥꯟ ꯀꯣꯡꯒ꯭ꯔꯦꯁ, MPCCꯅ ꯁꯤꯟꯗꯨꯅ ꯄꯥꯡꯊꯣꯛꯈꯤꯕ ꯊꯧꯔꯝꯗꯨꯗ ꯑꯣꯀꯦꯟꯗ꯭ꯔꯣꯅ ꯃꯈꯥ ꯇꯥꯅ ꯍꯥꯏꯈꯤꯕꯗ, BJPꯅ ꯂꯨꯆꯤꯡꯕ ꯂꯩꯉꯥꯛ ꯑꯁꯤꯅ ꯆꯠꯂꯤꯕ ꯖꯨꯟ 5ꯗ ꯂꯧꯃꯤꯁꯤꯡ, ꯁ꯭ꯇꯦꯛꯍꯣꯜꯗꯔ ꯑꯃꯗꯤ ꯄꯥꯔꯂꯥꯃꯦꯟꯠꯀꯤ ꯃꯦꯝꯕꯔ ꯑꯃꯠꯇ ꯇꯥꯟꯅꯔꯝꯗꯅ ꯐꯥꯔꯃꯔ ꯕꯤꯜ ꯑꯣꯔꯗꯤꯅꯥꯟꯁ ꯑꯣꯏꯅ ꯄꯨꯊꯣꯛꯂꯒ ꯑꯦꯛ ꯑꯣꯟꯊꯣꯛꯈꯤꯕꯁꯤ ꯆꯠꯅꯗꯕ ꯊꯧꯑꯣꯡꯅꯤ꯫ ꯃꯤꯌꯥꯝꯗ ꯁꯨꯞꯅꯝ ꯁꯥꯁꯟ ꯇꯧꯕꯒꯤ ꯍꯩꯅꯕꯤ ꯊꯥꯗꯣꯛꯇ꯭ꯔꯤꯕ ꯃꯈꯩꯗꯤ ꯃꯤꯌꯥꯝ ꯋꯥꯈꯤꯒꯅꯤ꯫ ꯂꯧꯃꯤꯁꯤꯡꯅ ꯊꯦꯡꯅꯔꯤꯕ ꯑꯋꯥꯕ ꯆꯩꯊꯦꯡ ꯅꯩꯅꯗꯅ ꯉꯝꯃꯤ ꯍꯥꯏꯗꯨꯅ ꯄꯪꯇꯧ ꯇꯧꯕ, BJPꯒꯤ ꯃꯥꯌꯣꯛꯇ ꯋꯥ ꯉꯥꯡꯕ ꯑꯃꯗꯤ ꯋꯥꯀꯠꯂꯨꯕꯁꯤꯡꯗ ꯐꯨꯕ ꯆꯩꯕ, NSA ꯄꯥꯟꯁꯤꯟꯗꯨꯅ ꯖꯦꯜꯗ ꯊꯝꯗꯨꯅ ꯀꯤꯍꯟꯕ ꯀꯌꯥ ꯆꯠꯊꯔꯤ꯫ ꯃꯤꯅꯤꯁꯇꯔ, MLAꯁꯤꯡꯅ ꯃꯤꯌꯥꯝ ꯇꯤꯟꯕꯗ ꯉꯥꯡꯕ ꯌꯥꯏ ꯌꯥꯗꯦ ꯈꯪꯗꯅ ꯉꯥꯡꯂꯤꯕ ꯀꯌꯥ ꯑꯁꯤꯅ ꯃꯈꯣꯏꯕꯨ ꯂꯣ ꯃꯦꯀꯔ ꯑꯃꯅꯤ, ꯂꯨꯆꯤꯡꯕꯅꯤ ꯍꯥꯏꯕ ꯀꯥꯎꯊꯣꯛꯆꯔꯤꯕꯁꯤ BJP ꯂꯤꯗꯔꯁꯤꯡꯅ ꯇꯧ ꯍꯥꯏꯅ ꯏꯟꯁꯤꯜꯂꯛꯄꯅꯤ꯫ ꯍꯧꯖꯤꯛꯇꯤ ꯃꯤꯌꯥꯝꯁꯤ BJPꯒꯤ ꯁꯨꯞꯅꯝ ꯁꯥꯁꯟ ꯄꯥꯝꯗꯦ, ꯑꯆꯨꯝꯕ ꯂꯝꯕꯤꯗ ꯆꯠꯅꯤꯡꯂꯦ ꯍꯥꯏꯔꯗꯨꯅ ꯂꯥꯛꯀꯗꯧꯔꯤꯕ ꯃꯤꯈꯜ ꯑꯁꯤꯗ BJPꯒꯤ ꯂꯩꯉꯥꯛ ꯌꯥꯅꯤꯡꯗꯕꯒꯤ ꯃꯌꯦꯛ ꯁꯦꯡꯅ ꯎꯕ ꯐꯪꯂꯒꯅꯤ꯫ ꯂꯧꯃꯤ ꯑꯃꯗꯤ ꯃꯤꯆꯝ ꯃꯤꯌꯥꯝ ꯄꯨꯟꯅ ꯈꯟꯅꯗꯨꯅ ꯍꯦꯟꯅ ꯆꯥꯎꯈꯠꯄ, ꯏꯪ ꯇꯞꯄ ꯂꯩꯕꯥꯛ ꯑꯃ ꯄꯨꯔꯛꯂꯁꯤ ꯍꯥꯏꯈꯤ꯫ ꯑꯗꯨꯒ ꯑꯇꯣꯞꯄ ꯄꯥꯎ ꯑꯃꯅ, ꯅꯦꯁꯅꯦꯜ ꯁ꯭ꯄꯣꯔꯠꯁ ꯌꯨꯅꯤꯚꯔꯁꯤꯇꯤ ꯍꯔꯥꯎꯊꯦꯜ ꯄ꯭ꯔꯣꯇꯦꯛꯁꯟ ꯀꯃꯤꯇꯤꯒꯤ ꯃꯤꯍꯨꯠꯁꯤꯡ ꯋꯥꯔꯤ ꯁꯥꯟꯅꯕꯗ ꯌꯥꯅꯈ꯭ꯔꯦ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯍꯔꯥꯎꯊꯦꯜꯕꯨ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅꯕ ꯃꯤꯑꯣꯏ ꯈꯔꯒꯤ ꯏꯊꯤꯜꯗ ꯃꯅꯤꯄꯨꯔ ꯂꯩꯉꯥꯛꯅ ꯄꯥꯏꯈꯠꯂꯛꯄ ꯊꯕꯛ ꯊꯧꯔꯝꯁꯤꯡꯗ ꯄꯦꯟꯗꯕ ꯐꯣꯡꯗꯣꯛꯇꯨꯅ ꯁꯦꯛꯃꯥꯏ ꯀꯦꯟꯗ꯭ꯔꯒꯤ ꯃꯐꯝ ꯀꯌꯥꯗ ꯃꯤꯌꯥꯝꯒꯤ ꯑꯣꯏꯕ ꯏꯍꯧ ꯑꯃ ꯂꯥꯛꯈꯤꯕ ꯑꯗꯨꯒ ꯃꯔꯤ ꯂꯩꯅꯅ ꯁꯦꯛꯃꯥꯏ ꯀꯦꯟꯗ꯭ꯔꯒꯤ MLA ꯍꯩꯈꯥꯝ ꯗꯤꯡꯉꯣ, ꯅꯦꯁꯅꯦꯜ ꯁ꯭ꯄꯣꯔꯠꯁ ꯌꯨꯅꯤꯚꯔꯁꯤꯇꯤ ꯍꯔꯥꯎꯊꯦꯟ ꯄ꯭ꯔꯣꯇꯦꯛꯁꯟ ꯀꯃꯤꯇꯤꯒꯤ ꯃꯤꯍꯨꯠ ꯑꯃꯗꯤ ꯁꯦꯛꯃꯥꯏ ꯀꯦꯟꯗ꯭ꯔꯒꯤ ꯃꯅꯨꯡ ꯆꯟꯅ ꯂꯩꯕ ꯈꯨꯟꯁꯤꯡꯒꯤ ꯃꯤꯍꯨꯠꯅ ꯉꯔꯥꯡ ꯅꯨꯃꯤꯗꯥꯡ ꯑꯊꯦꯡꯕꯗ ꯆꯤꯐ ꯃꯤꯅꯤꯁꯇꯔ ꯑꯦꯟ ꯕꯤꯔꯦꯟꯒ ꯎꯅꯗꯨꯅ ꯌꯥꯁꯤꯟꯅꯕ ꯑꯃ ꯄꯨꯔꯛꯄꯗꯒꯤ ꯅꯦꯁꯅꯦꯜ ꯁ꯭ꯄꯣꯔꯠꯁ ꯌꯨꯅꯤꯚꯔꯁꯤꯇꯤ ꯍꯔꯥꯎꯊꯦꯟ ꯄ꯭ꯔꯣꯇꯦꯛꯁꯟ ꯀꯃꯤꯇꯤꯒꯤ ꯃꯤꯠꯌꯦꯡ ꯃꯈꯥꯗ ꯆꯪꯁꯤꯜꯂꯛꯄ ꯈꯣꯡꯖꯪ ꯄꯨꯝꯕ ꯍꯟꯗꯣꯛꯄ ꯍꯥꯏꯅ ꯌꯥꯅꯈ꯭ꯔꯦ꯫ ꯃꯅꯤꯄꯨꯔ ꯂꯩꯉꯥꯛꯀ ꯌꯥꯅꯈꯤꯕ ꯋꯥꯐꯝ ꯑꯗꯨꯗ ꯅꯦꯁꯅꯦꯜ ꯁ꯭ꯄꯣꯔꯠꯁ ꯌꯨꯅꯤꯚꯔꯁꯤꯇꯤ ꯍꯔꯥꯎꯊꯦꯟꯒꯤ ꯃꯐꯝ ꯃꯃꯥꯡꯗ ꯁꯦꯟꯇ꯭ꯔꯦꯜ ꯒꯚꯔꯟꯃꯦꯟꯠꯅ ꯄꯤꯁꯤꯟꯈꯤꯕ ꯋꯥꯐꯝ ꯑꯗꯨꯗ ꯑꯃꯨꯛ ꯍꯟꯅ ꯔꯤꯑꯦꯐꯥꯔꯝ ꯇꯧꯕ, ꯁꯣꯁꯤꯌꯦꯜ ꯃꯦꯗꯤꯌꯥꯒꯤ ꯈꯨꯠꯊꯥꯡꯗ ꯐꯦꯛ ꯗꯣꯀꯨꯃꯦꯟꯠꯁꯤꯡꯗ ꯌꯨꯝꯐꯝ ꯑꯣꯏꯔꯒ ꯌꯨꯅꯤꯚꯔꯁꯤꯇꯤ ꯑꯁꯤꯒꯤ ꯃꯇꯥꯡꯗ ꯋꯥꯐꯝ ꯀꯌꯥ ꯊꯝꯈꯤꯕ ꯑꯗꯨꯗ ꯆꯦꯟꯅꯕ ꯃꯤꯑꯣꯏꯁꯤꯡ ꯑꯥꯏꯟꯒꯤ ꯃꯇꯨꯡ ꯏꯟꯅ ꯗꯟꯗꯤ ꯐꯪꯍꯟꯅꯕ, ꯂꯣꯏꯅꯅ ꯁ꯭ꯄꯣꯔꯠꯁ ꯌꯨꯅꯤꯚꯔꯁꯤꯇꯤ ꯑꯁꯤ ꯁꯥꯕꯒꯤ ꯊꯕꯛ ꯊꯧꯔꯝ ꯄꯨꯝꯕ ꯄꯟꯊꯗꯅ ꯄꯥꯏꯈꯠꯄꯗ ꯇꯣꯉꯥꯟ ꯇꯣꯉꯥꯟꯕ ꯁ꯭ꯇꯦꯛꯍꯣꯜꯗꯔꯁꯤꯡꯒ ꯃꯈꯥ ꯇꯥꯅ ꯈꯟꯅꯕ ꯍꯥꯏꯅ ꯌꯥꯅꯈꯤ ꯍꯥꯏꯔꯤ꯫ ꯑꯗꯨꯒ ꯑꯇꯣꯞꯄ ꯄꯥꯎ ꯑꯃꯅ, ꯀꯣꯚꯤꯗ-19 ꯂꯥꯏꯆꯠꯅ ꯏꯟꯗꯤꯌꯥꯗ ꯂꯩꯈꯤꯗꯕ ꯃꯁꯤꯡ 1,07,540 ꯌꯧꯈ꯭ꯔꯦ꯫ ꯏꯟꯗꯤꯌꯥꯗ ꯍꯤꯔꯝ ꯀꯌꯥꯗ ꯀꯣꯝꯊꯣꯛꯂꯕꯁꯨ ꯀꯣꯚꯤꯗ-19 ꯂꯥꯏꯆꯠ ꯑꯁꯤ ꯁꯟꯗꯣꯛꯄ ꯑꯃꯁꯨꯡ ꯁꯤꯕꯒꯤ ꯆꯥꯡ ꯍꯦꯟꯒꯠꯂꯛꯇꯨꯅ ꯂꯥꯏꯆꯠ ꯑꯁꯤꯅ ꯂꯩꯈꯤꯗꯕ ꯃꯁꯤꯡ 1,07,540 ꯌꯧꯈ꯭ꯔꯦ꯫ ꯍꯧꯈꯤꯕ ꯄꯨꯡ 24 ꯑꯁꯤꯗ ꯏꯟꯗꯤꯌꯥꯗ ꯃꯤꯑꯣꯏ 70,496 ꯈ꯭ꯋꯥꯏꯗꯒꯤ ꯅꯧꯅ ꯀꯣꯚꯤꯗ-19 ꯄꯣꯖꯤꯇꯤꯚ ꯑꯣꯏꯗꯨꯅ ꯃꯇꯝ ꯑꯁꯤꯒꯤ ꯃꯅꯨꯡꯗ ꯃꯤꯑꯣꯏ 964 ꯂꯩꯈꯤꯗ꯭ꯔꯦ꯫ ꯂꯩꯕꯥꯛ ꯑꯁꯤꯗ ꯂꯥꯏꯆꯠ ꯑꯁꯤꯒꯤ ꯑꯄꯨꯟꯕ ꯀꯟꯐꯥꯔꯝ ꯀꯦꯁ ꯃꯁꯤꯡ 69,79,423 ꯁꯨꯈꯤꯕꯒ ꯂꯣꯏꯅꯅ ꯂꯩꯈꯤꯗꯕ ꯃꯁꯤꯡꯁꯨ 1,07,540 ꯌꯧꯈ꯭ꯔꯦ꯫ ꯑꯗꯨꯕꯨ ꯂꯥꯏꯆꯠ ꯑꯁꯤꯗꯒꯤ ꯐꯤꯕꯝ ꯐꯒꯠꯂꯛꯄ ꯃꯁꯤꯡꯁꯨ ꯋꯥꯡꯈꯠꯂꯛꯇꯨꯅ ꯑꯄꯨꯟꯕ ꯃꯤꯑꯣꯏ 59,48,822 ꯇꯣꯉꯥꯟ ꯇꯣꯉꯥꯟꯕ ꯀꯣꯚꯤꯗ ꯀꯦꯌꯔ ꯌꯨꯅꯤꯠꯁꯤꯡꯗꯒꯤ ꯗꯤꯁꯆꯥꯔꯖ ꯇꯧꯈ꯭ꯔꯦ꯫ ꯑꯦꯛꯇꯤꯚ ꯀꯦꯁ ꯃꯁꯤꯡ 8,83,151 ꯑꯣꯏꯔꯤ, ꯑꯗꯨꯕꯨ ꯃꯤꯑꯣꯏ 8,944ꯒꯤ ꯐꯤꯕꯝꯗꯤ ꯂꯨꯔꯤ꯫ ꯂꯩꯕꯥꯛ ꯑꯁꯤꯗ ꯂꯥꯏꯆꯠ ꯑꯁꯤ ꯍꯦꯛ ꯁꯟꯗꯣꯔꯛꯄꯗꯒꯤ ꯉꯁꯤ ꯐꯥꯎꯕꯗ ꯑꯄꯨꯟꯕ ꯃꯁꯤꯡ 8,57,98,698 ꯀꯣꯚꯤꯗ-19 ꯇꯦꯁ ꯇꯧꯈ꯭ꯔꯦ ꯍꯥꯏꯅꯁꯨ ICMRꯒꯤ ꯆꯦꯔꯣꯜ ꯑꯃꯗ ꯐꯣꯡꯗꯣꯔꯛꯂꯤ꯫ ꯃꯥꯂꯦꯝꯒꯤ ꯑꯣꯏꯅꯁꯨ ꯍꯧꯖꯤꯛ ꯀꯣꯚꯤꯗ-19 ꯂꯥꯏꯆꯠ ꯑꯁꯤꯒꯤ ꯑꯄꯨꯟꯕ ꯀꯟꯐꯥꯔꯝ ꯀꯦꯁ ꯃꯁꯤꯡ 3,71,57,327 ꯁꯨꯈꯤꯕꯒ ꯂꯣꯏꯅꯅ ꯂꯩꯈꯤꯗꯕ ꯃꯁꯤꯡꯁꯨ 10,73,402 ꯌꯧꯈ꯭ꯔꯦ꯫ ꯃꯅꯤꯄꯨꯔꯗꯁꯨ ꯍꯧꯈꯤꯕ ꯄꯨꯡ 24 ꯑꯁꯤꯗ ꯃꯤꯑꯣꯏ 131 ꯀꯣꯚꯤꯗ-19 ꯄꯣꯖꯤꯇꯤꯚ ꯑꯣꯏꯗꯨꯅ ꯑꯄꯨꯟꯕ ꯃꯁꯤꯡ 12,810 ꯌꯧꯈ꯭ꯔꯦ꯫ ꯑꯗꯨꯒ ꯃꯇꯝ ꯑꯁꯤꯒꯤ ꯃꯅꯨꯡꯗ ꯃꯤꯑꯣꯏ ꯑꯍꯨꯝ ꯂꯥꯏꯆꯠ ꯑꯁꯤꯅ ꯁꯤꯈꯤꯕꯒ ꯂꯣꯏꯅꯅ ꯑꯄꯨꯟꯕ ꯃꯁꯤꯡ 86 ꯌꯧꯈ꯭ꯔꯦ꯫ ꯂꯣꯏꯅꯅ ꯍꯧꯈꯤꯕ ꯄꯨꯡ 24 ꯑꯁꯤꯗ ꯇꯣꯉꯥꯟ ꯇꯣꯉꯥꯟꯕ ꯀꯣꯚꯤꯗ ꯀꯦꯌꯔ ꯌꯨꯅꯤꯠꯁꯤꯡꯗꯒꯤ ꯃꯤꯑꯣꯏ 147 ꯗꯤꯁꯆꯥꯔꯖ ꯇꯧꯈꯤꯕꯒ ꯂꯣꯏꯅꯅ ꯑꯄꯨꯟꯕ ꯃꯁꯤꯡꯁꯨ 9,866 ꯁꯨꯈ꯭ꯔꯦ꯫ ꯗꯤꯁꯆꯥꯔꯖ ꯇꯧꯈꯤꯕ ꯑꯄꯨꯟꯕ ꯃꯁꯤꯡ ꯑꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ 7,734 ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯄꯥꯔꯁꯣꯅꯦꯜꯁꯤꯡꯗꯒꯤ 2,132ꯅꯤ꯫ ꯑꯦꯛꯇꯤꯚ ꯀꯦꯁ ꯃꯁꯤꯡꯅ 2,858ꯅꯤ, ꯑꯗꯨꯒ ꯂꯥꯏꯆꯠ ꯑꯁꯤꯗꯒꯤ ꯐꯒꯠꯂꯛꯄꯒꯤ ꯆꯥꯡꯅ ꯆꯥꯗ 97.01ꯅꯤ ꯍꯥꯏꯅ ꯃꯅꯤꯄꯨꯔ ꯁꯔꯀꯥꯔꯒꯤ ꯋꯥꯉꯥꯡꯂꯣꯏꯅ ꯐꯣꯡꯗꯣꯔꯛꯂꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫